ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯧꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯔꯦꯝꯕꯤꯒꯤ 10ꯁꯨꯕ ꯁꯔꯨꯛ ꯄꯨꯗꯨꯅ ꯂꯥꯛꯆꯔꯦ꯫ ꯋꯥꯔꯤ ꯑꯁꯤ ꯀꯔꯤ ꯀꯔꯝ ꯊꯣꯛꯈꯤꯕ ꯑꯃꯁꯨꯡ ꯀꯔꯤ ꯇꯧꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯁꯤ꯫ ꯑꯗꯨꯕꯨ ꯀꯔꯤꯃꯠꯇ ꯍꯦꯛ ꯎꯈꯤꯗ꯭ꯔꯤ꯫ ꯁꯅꯔꯦꯝꯕꯤ ꯃꯈꯨꯠꯇ ꯎꯆꯥꯟ ꯄꯥꯏꯔꯒ ꯏꯪꯈꯣꯜ ꯃꯇꯣꯟ ꯑꯗꯨꯗ ꯑꯃꯝꯕ ꯑꯍꯤꯡ ꯑꯗꯨꯗ ꯍꯤꯛꯅ ꯀꯞꯇꯨꯅ ꯂꯩꯈ꯭ꯔꯤ꯫ "ꯏꯆꯦꯒꯤ ꯏꯕꯨꯡꯉꯣ, ꯅꯪꯕꯨ ꯂꯝꯂꯦꯟ ꯀꯩꯗ ꯂꯩꯕꯒꯦ? ꯊꯦꯡꯂꯕ ꯑꯃꯝꯕ ꯑꯍꯤꯡ ꯑꯁꯤꯗ ꯏꯆꯦꯅ ꯅꯪꯕꯨ ꯀꯥꯏꯗꯅꯣ ꯊꯤꯔꯒ ꯐꯪꯒꯗꯧꯔꯤꯕ ꯑꯁꯦ? ꯏꯆꯦꯅ ꯀꯧꯕ ꯑꯁꯦ ꯇꯥꯔꯕꯗꯤ ꯑꯃꯨꯛꯇ ꯍꯜꯂꯛꯑꯣ꯫ ꯏꯆꯦꯒꯤ ꯏꯕꯨꯡꯉꯣ ꯅꯨꯡꯁꯤꯕ, ꯀꯔꯤ ꯂꯥꯡꯑꯣꯟ ꯃꯇꯧ ꯀꯧꯕꯒꯦ ꯑꯁꯤꯕꯨ? ꯆꯤꯡꯉꯨ ꯊꯥꯡꯖꯤꯡ, ꯉꯁꯤꯒꯤ ꯑꯍꯤꯡ ꯑꯁꯤꯗ ꯑꯩꯒꯤ ꯏꯄ꯭ꯋꯥꯅꯨꯄꯥꯕꯨ ꯃꯆꯦꯝ ꯑꯩꯅ ꯊꯤꯕ ꯐꯪꯍꯟꯕꯤꯌꯨ꯫ ꯀꯅꯥ ꯂꯩꯇ꯭ꯔꯕ ꯑꯩꯒꯤꯗꯃꯛ ꯆꯤꯡꯉꯨ ꯊꯥꯡꯖꯤꯡ ꯅꯪꯅ ꯃꯇꯦꯡ ꯑꯃꯨꯛꯇ ꯄꯥꯡꯕꯤꯌꯣ꯫ ꯑꯩꯍꯥꯛ ꯊꯛꯇ ꯑꯁꯣꯏ ꯑꯅꯥ ꯇꯥꯍꯟꯕꯤꯒꯅꯨ." ꯁꯅꯔꯦꯝꯕꯤ ꯑꯍꯤꯡ ꯑꯗꯨꯗ ꯍꯤꯛꯅ ꯀꯞꯄꯤ꯫ ꯃꯧꯄ꯭ꯋꯥꯅꯨꯄꯥꯕꯨ ꯐꯪꯅꯕ ꯊꯤꯒꯦ ꯍꯥꯏꯗꯨꯅ ꯆꯞ ꯂꯦꯞꯂꯤ꯫ ꯀꯔꯣꯝꯗꯒꯤꯅꯣ ꯈꯪꯗꯦ ꯉꯁꯤ ꯈꯪꯅꯤꯡ ꯅꯤꯡꯁꯤꯡꯉꯛꯏ ꯊꯣꯡ ꯆꯪꯐꯝꯗ ꯊꯦꯠꯂꯤꯕ ꯀꯥꯡꯍꯨ ꯀꯥꯡꯖꯩ ꯑꯗꯨ꯫ ꯀꯥꯡꯖꯩꯁꯤ ꯃꯗꯧꯅ ꯍꯤꯡꯂꯤꯉꯩꯗ ꯃꯍꯥꯛꯀꯤ ꯃꯐꯝꯗ ꯋꯥꯔꯤ ꯂꯤꯔꯝꯕꯅꯤ꯫ ꯀꯥꯡꯖꯩ ꯍꯥꯏꯕꯁꯤ ꯂꯥꯏ ꯇꯤꯟꯅꯈꯤ ꯑꯃꯗꯤ ꯂꯥꯏ ꯇꯤꯟ ꯆꯪꯗꯦ꯫ ꯂꯥꯏ ꯇꯤꯟꯅ ꯐꯥꯎꯕ ꯀꯥꯡꯖꯩꯒꯤ ꯁꯃꯥꯏ ꯂꯩꯗꯨꯅ ꯆꯦꯜꯂꯤ ꯍꯥꯏꯕ꯫ ꯁꯅꯔꯦꯝꯕꯤ ꯀꯥꯡꯖꯩ ꯑꯗꯨ ꯅꯤꯡꯁꯤꯡꯂꯛꯄ ꯑꯗꯨꯗ ꯌꯨꯝ ꯇꯝꯅ ꯆꯦꯟꯁꯤꯜꯂꯛꯏ꯫ ꯑꯗꯨꯒ ꯊꯣꯡꯖꯤꯟꯗ ꯊꯦꯠꯂꯤꯕ ꯀꯥꯡꯖꯩ ꯑꯗꯨ ꯂꯧꯊꯔꯤ꯫ ꯑꯗꯨꯒ ꯑꯃꯨꯛ ꯊꯣꯡꯒꯥꯜꯂꯣꯝꯗ ꯃꯧꯄ꯭ꯋꯥꯅꯨꯄꯥꯕꯨ ꯉꯁꯤꯒꯤ ꯑꯍꯤꯡ ꯑꯁꯤꯗ ꯂꯣꯏꯗ꯭ꯔꯤꯉꯩꯗ ꯐꯪꯅꯕ ꯊꯤꯔꯒꯦ ꯑꯁꯤ ꯍꯥꯏꯗꯨꯅ ꯆꯞ ꯌꯨꯡꯅ ꯂꯦꯞꯄꯤ꯫ ꯃꯄꯨꯛꯅꯤꯡꯗ, ꯃꯍꯥꯛꯀꯤ ꯊꯃꯣꯏꯗ ꯂꯣꯛꯇꯥꯛ ꯈꯣꯡꯕꯥꯟ ꯇꯝꯅ ꯆꯠꯂꯨ ꯍꯥꯏꯕꯒꯤ ꯃꯇꯥꯒꯨꯝꯅ ꯈꯪꯏꯟ ꯏꯟꯁꯤꯜꯂꯛꯏ꯫ ꯁꯅꯔꯦꯝꯕꯤ ꯑꯃꯝꯕ ꯑꯍꯤꯡ ꯑꯗꯨꯗ ꯀꯥꯡꯖꯩ ꯑꯃꯗꯤ ꯎꯆꯥꯟ ꯃꯩꯔꯥ ꯑꯗꯨ ꯄꯥꯏꯗꯨꯅ ꯂꯣꯛꯇꯥꯛ ꯈꯣꯡꯕꯥꯟ ꯇꯝꯅ ꯂꯥꯛꯏ꯫ ꯑꯁꯣꯝꯗꯅ ꯀꯝꯗꯧꯔꯤ? ꯑꯍꯤꯡ ꯅꯣꯡꯌꯥꯏ ꯏꯁꯤꯛ ꯍꯣꯟꯕ ꯃꯇꯝꯗ ꯂꯥꯏꯅꯨꯔꯥ ꯑꯇꯣꯝꯕꯤꯅ ꯈꯣꯝꯂꯦꯟ ꯌꯥꯇꯥꯔꯤꯉꯩꯗ ꯃꯗꯨ ꯅꯤꯡꯊꯧ ꯃꯧꯄ꯭ꯋꯥ ꯃꯣꯔꯥꯝꯕꯕꯨ ꯃꯣꯏꯊꯦꯝ ꯇꯧꯗꯨꯅ ꯇꯧꯗ꯭ꯔꯤ ꯑꯗꯨꯒꯤ ꯃꯌꯥꯏꯅ ꯃꯣꯔꯥꯝꯕ ꯑꯣꯏꯅ ꯀꯧꯊꯣꯛꯇꯨꯅ ꯑꯍꯤꯡ ꯅꯣꯡꯌꯥꯏ ꯑꯗꯨꯗ ꯂꯣꯛꯇꯥꯛ ꯃꯄꯥꯜꯗ ꯇꯧꯗ꯭ꯔꯤ ꯑꯗꯨ ꯈꯣꯡꯂꯒ ꯂꯥꯏꯅꯨꯔꯥ 8ꯀ ꯂꯣꯏꯅꯗꯨꯅ ꯌꯥꯝꯈ꯭ꯔꯕ ꯂꯩꯌꯥꯝ ꯑꯃ ꯖꯒꯣꯏ ꯁꯥꯕꯒꯤ ꯉꯥꯏꯗꯨꯅ ꯂꯩꯔꯤ꯫ ꯈꯣꯏꯃꯣꯝ ꯂꯥꯏꯅꯨꯔꯥ ꯑꯇꯣꯝꯕꯤ ꯑꯔꯥꯏ ꯂꯩꯃ ꯃꯍꯥꯛꯀꯤ ꯃꯇꯤꯛ ꯃꯌꯥꯏꯅ ꯑꯇꯦꯛꯄ ꯇꯧꯗ꯭ꯔꯤ ꯑꯗꯨ ꯁꯝꯖꯤꯟꯈ꯭ꯔꯦ꯫ ꯇꯧꯗ꯭ꯔꯤ ꯑꯗꯨ ꯁꯦꯝꯖꯤꯜꯂꯤꯕ ꯃꯇꯝ ꯑꯗꯨꯗ ꯇꯤꯜꯂꯤꯕ ꯂꯩꯌꯥꯝ ꯑꯗꯨ ꯍꯔꯥꯎꯕꯅ ꯉꯝꯈꯩ ꯂꯩꯈꯤꯗ꯭ꯔꯦ꯫ ꯑꯗꯨꯒ ꯃꯣꯔꯥꯝꯕꯕꯨ ꯌꯦꯡꯗꯨꯅ ꯍꯥꯏꯔꯛꯏ꯫ ꯃꯣꯔꯥꯝꯕꯗꯤ ꯑꯐꯨꯅꯕꯅ ꯄꯨꯕꯅ ꯇꯧꯔꯤꯕꯁꯤꯡ ꯑꯗꯨ ꯃꯍꯥꯛꯇꯤ ꯋꯥꯈꯜ ꯇꯥꯔꯝꯗꯦ꯫ ꯈꯣꯏꯃꯣꯝ ꯂꯥꯏꯅꯨꯔꯥ ꯑꯔꯥꯏ ꯂꯩꯃ ꯑꯗꯨꯅ ꯃꯍꯥꯛꯀꯤ ꯃꯃꯤꯠꯇ ꯃꯆꯦ ꯁꯅꯔꯦꯝꯕꯤ ꯑꯣꯏꯅ ꯎꯍꯜꯂꯝꯃꯤ꯫ ꯈꯣꯏꯃꯣꯝ ꯂꯥꯏꯅꯨꯔꯥ ꯑꯗꯨꯅ ꯍꯥꯏꯔꯛꯏ ꯃꯣꯔꯥꯝꯕꯕꯨ ꯌꯦꯡꯂꯒ, "ꯏꯗꯨ ꯅꯤꯡꯊꯧ ꯇꯥꯔꯤꯕ꯭ꯔꯥ? ꯏꯆꯦ ꯋꯥ ꯑꯃ ꯍꯥꯏꯒꯦ꯫ ꯌꯦꯡꯉꯣꯏ, ꯏꯅꯨꯡ ꯁꯣꯔꯥ ꯇꯩꯗ꯭ꯔꯤꯉꯩꯗ, ꯋꯥꯕꯨ ꯉꯥꯟꯗ꯭ꯔꯤꯉꯩꯗ, ꯆꯔꯣꯏ ꯇꯤꯇꯨ ꯈꯣꯡꯗ꯭ꯔꯤꯉꯩꯗ, ꯀ꯭ꯋꯥꯛꯀꯤ ꯂꯟꯕꯥꯎ ꯆꯦꯟꯗ꯭ꯔꯤꯉꯩꯗ, ꯍꯨꯏꯊꯧ ꯂꯥꯕ ꯆꯤꯡꯊꯦꯡꯗ꯭ꯔꯤꯉꯩꯗ, ꯂꯥꯏꯔꯦꯜ ꯂꯥꯕ ꯌꯥꯎꯍꯟꯗ꯭ꯔꯤꯉꯩꯗ, ꯊꯤꯡꯐꯥꯏ ꯅꯤꯡꯊꯧ ꯄꯥꯎꯍꯟꯆꯦ ꯀꯧꯕꯤ ꯆꯤꯛꯂꯥꯅ ꯁꯀꯞ ꯇꯣꯏꯔꯛꯇ꯭ꯔꯤꯉꯩꯗ ꯈꯣꯡꯂꯣꯒꯕ ꯅꯪꯒꯤ ꯇꯧꯗ꯭ꯔꯤ ꯑꯗꯣ ꯏꯆꯦꯝꯒꯤ ꯏꯕꯨꯡꯉꯣ꯫ ꯉꯁꯤꯗꯤ ꯏꯆꯦ ꯅꯪꯒꯤ ꯇꯧꯗ꯭ꯔꯤ ꯃꯈꯣꯜ ꯑꯗꯣ ꯇꯥꯔꯒ ꯖꯒꯣꯏ ꯄꯦꯟꯅ ꯁꯥꯔꯒꯦ." ꯃꯣꯔꯥꯝꯕꯅ ꯑꯀꯣꯏꯕ ꯑꯗꯨꯗ ꯂꯩꯔꯤꯕ ꯂꯥꯏ ꯃꯌꯥꯝ ꯑꯗꯨ ꯃꯍꯥꯛꯀꯤ ꯃꯃꯤꯠꯇ ꯇꯥꯏꯕꯪ ꯃꯤ ꯑꯣꯏꯅ ꯎꯔꯤ꯫ ꯃꯆꯦꯒꯤ ꯇꯤꯟꯅꯕ ꯃꯔꯨꯞ ꯃꯄꯤꯖ ꯑꯣꯏꯅ ꯃꯇꯥꯔꯣꯏ ꯑꯣꯏꯅ ꯎꯔꯤ꯫ ꯑꯗꯨꯕꯨ ꯎꯔꯤꯕꯁꯤꯡ ꯑꯁꯤ ꯃꯍꯥꯛꯅ ꯃꯁꯛ ꯈꯪꯗꯕ ꯈꯔ ꯑꯃꯁꯨ ꯌꯥꯎꯕꯗꯧꯅꯁꯨ ꯇꯧꯏ꯫ ꯃꯍꯥꯛꯀꯤ ꯋꯥꯈꯜꯗ ꯐꯥꯎꯔꯝꯃꯤ꯫ ꯃꯣꯔꯥꯝꯕꯅ ꯈꯣꯏꯃꯣꯝ ꯂꯥꯏꯅꯨꯔꯥ ꯑꯔꯥꯏ ꯂꯩꯃꯗ ꯑꯣꯟꯁꯤꯟꯗꯨꯅ ꯍꯥꯏꯔꯛꯏ, "ꯏꯆꯦ, ꯅꯪꯅ ꯉꯁꯤ ꯄꯨꯜꯂꯤꯕꯁꯤꯡꯁꯦ ꯀꯅꯥ ꯀꯅꯥꯅꯣ? ꯑꯩꯗꯤ ꯑꯃꯨꯛꯇꯁꯨ ꯎꯈꯤꯗ꯭ꯔꯤ꯫ ꯑꯩꯈꯣꯏꯒꯤ ꯂꯩꯀꯥꯏ ꯑꯁꯤꯒꯤ ꯃꯥꯟꯗꯦ꯫ ꯊꯪꯅꯕ ꯈꯨꯜ ꯂꯩꯀꯥꯏꯒꯤ ꯏꯆꯦ ꯏꯇꯥꯔꯣꯏꯁꯤꯡꯂꯥ?" ꯈꯣꯏꯃꯣꯝ ꯂꯥꯏꯅꯨꯔꯥ ꯑꯔꯥꯏ ꯂꯩꯃꯅ, "ꯏꯆꯦ ꯇꯥꯛꯀꯦ, ꯇꯥꯎꯈꯣ꯫ ꯀꯦꯀꯦ ꯈꯣꯟꯖꯤꯟ 9ꯅꯤ, ꯃꯣꯏꯔꯥꯡ ꯂꯩꯀꯥꯏ 4ꯅꯤ, ꯈꯨꯡꯒꯪ 12ꯅꯤ, ꯃꯣꯏꯔꯥꯡ ꯂꯩꯌꯥꯠ 4ꯅꯤ, ꯃꯣꯏꯔꯥꯡ ꯂꯥꯁꯨꯡ 10ꯗ ꯂꯩꯕ ꯑꯩꯒꯤ ꯏꯇꯥꯔꯣꯏ ꯃꯔꯨꯞꯂꯣꯏ ꯉꯥꯛꯇꯅꯤ." ꯃꯣꯔꯥꯝꯕꯅ, "ꯑꯣ, ꯑꯩꯗꯤ ꯈꯪꯗꯗꯅ ꯍꯪꯕꯅꯤ." ꯂꯥꯏ ꯃꯌꯥꯝ ꯑꯗꯨꯒꯤ ꯃꯔꯛꯇꯒꯤ ꯑꯃꯅ ꯑꯃꯨꯛ ꯍꯥꯏꯔꯛꯏ, "ꯂꯣꯏꯗꯥꯝ ꯊꯥꯅ ꯊꯥꯁꯤꯔꯛ ꯂꯪꯍꯩ ꯀꯨꯝꯁꯨ ꯑꯣꯜꯂꯛꯄ, ꯂꯝꯇꯥ ꯊꯥꯅ ꯁꯤꯊꯔꯛꯄ, ꯁꯖꯤꯕꯨ ꯊꯥꯅ ꯄꯥꯡꯈꯠꯂꯛꯄ, ꯁꯖꯤꯕꯨ ꯂꯩꯌꯦꯟ ꯀꯤꯁꯤ ꯇꯥꯏꯗ꯭ꯔꯤꯉꯩ, ꯀꯣꯡꯕ ꯂꯩꯊꯨꯡ ꯐꯥꯠꯇ꯭ꯔꯤꯉꯩꯗ ꯏꯅꯤꯡꯇꯝꯅ ꯍꯔꯥꯎ ꯃꯊꯣꯏ ꯀꯥꯔꯁꯤ ꯃꯌꯥꯝ." ꯃꯣꯔꯥꯝꯕꯅ, "ꯑꯗꯣ ꯏꯆꯦ,
ꯑꯩꯈꯣꯏꯅ ꯂꯩꯔꯤꯕ ꯂꯣꯛꯇꯥꯛ ꯈꯣꯡꯕꯥꯜꯁꯦ ꯀꯔꯥꯏꯋꯥꯏꯗꯅꯣ? ꯑꯩꯗꯤ ꯃꯐꯝꯁꯦ ꯑꯃꯨꯛꯇ ꯆꯠꯇ꯭ꯔꯤ꯫ ꯀꯩ ꯃꯐꯝ ꯀꯧꯒꯦ ꯑꯁꯤꯕꯨ ꯏꯆꯦ? ꯑꯃꯨꯛꯇ ꯇꯥꯛꯄꯤꯌꯨ ꯏꯆꯦ꯫ ꯅꯧꯄꯥꯗꯤ ꯈꯔꯥꯏ ꯊꯣꯡꯒꯥꯟ ꯀꯌꯥ ꯂꯥꯟꯊꯣꯛꯇꯕꯅ ꯂꯝꯃꯤꯠ ꯇꯨꯃꯤꯠ ꯈꯪꯗꯦ꯫ ꯏꯆꯦꯅ ꯑꯃꯨꯛꯇ ꯇꯥꯛꯄꯤꯌꯨ꯫ ꯈꯣꯏꯃꯣꯝ ꯂꯥꯏꯅꯨꯔ ꯑꯔꯥꯏ ꯂꯩꯃꯅ ꯃꯣꯔꯥꯝꯕ ꯌꯦꯡꯂꯒ ꯍꯥꯏꯔꯛꯏ, ꯌꯦꯡꯉꯨꯍꯩ, ꯑꯩꯈꯣꯏꯅ ꯂꯩꯔꯤꯕ ꯂꯣꯛꯇꯥꯛ ꯃꯄꯥꯜ ꯑꯁꯤ ꯏꯆꯦ ꯇꯥꯛꯀꯤ, ꯃꯨꯟꯅ ꯇꯥꯁꯤꯜꯂꯣ꯫ ꯃꯇꯝ ꯑꯃꯗ ꯃꯐꯝ ꯑꯁꯤꯗ ꯈꯨꯃꯟ ꯃꯣꯏꯔꯥꯡ ꯂꯩꯕꯥꯛ ꯑꯅꯤꯒꯤ ꯆꯠꯊꯣꯛ ꯆꯠꯁꯤꯟ ꯇꯧꯅꯐꯝ ꯑꯣꯏꯔꯝꯃꯤ꯫ ꯂꯝꯂꯦꯟ ꯂꯣꯛꯇꯥꯛ ꯂꯥꯏꯈꯨꯄꯥꯠ, ꯃꯣꯏꯔꯥꯡ ꯅꯨꯡꯆꯤꯡꯄꯥꯠ ꯍꯥꯏꯅꯁꯨ ꯈꯪꯅꯩ꯫ ꯑꯗꯨꯒ ꯌꯦꯡꯉꯨꯍꯩ, ꯑꯁꯣꯝ ꯊꯪꯕ ꯃꯥꯏꯀꯩ ꯑꯁꯤꯅ ꯈꯣꯔꯗꯛ ꯃꯔꯤꯜꯅꯤ꯫ ꯃꯔꯤꯜ ꯑꯁꯤ ꯐꯥꯎꯔꯒ ꯂꯐꯨꯄꯥꯠ ꯀꯨꯝꯗꯝꯁꯣꯏ ꯁꯝꯗꯨꯅ ꯇꯨꯔꯦꯜ ꯑꯆꯧꯕ ꯂꯥꯟꯊꯣꯛꯂꯒ ꯐꯣꯔꯃꯦꯟꯄꯥꯠ ꯇꯥꯒꯗꯕꯅꯤ꯫ ꯈꯔ ꯑꯃꯨꯛ ꯆꯠꯂꯒ ꯈꯔꯨꯡꯄꯥꯠꯇꯒꯤ ꯁꯤꯛꯃꯥꯏ ꯇꯨꯔꯦꯜ ꯂꯥꯟꯗꯨꯅ ꯑꯃꯨꯛ ꯏꯀꯣꯞ ꯂꯩꯄꯜ ꯁꯣꯏ ꯇꯥꯗꯣꯏꯅꯤ꯫ ꯏꯁꯤꯡꯒꯤ ꯏꯕꯨꯡꯉꯣ ꯑꯗꯨꯉꯩ ꯑꯉꯥꯡ ꯅꯣꯡꯌꯥꯏ ꯈꯝꯕꯅ ꯀꯥꯎ ꯑꯉꯥꯎꯕ ꯐꯥꯈꯤ ꯍꯥꯏꯕꯗꯣ ꯏꯀꯣꯞ ꯄꯥꯠꯇꯅꯤ꯫ ꯃꯣꯔꯥꯝꯕꯅ, ꯏꯆꯦ, ꯏꯀꯣꯞ ꯄꯥꯠꯇ ꯈꯝꯕꯅ ꯀꯥꯎ ꯐꯥꯈꯤ ꯍꯥꯏꯅ ꯑꯩꯁꯨ ꯅꯍꯥꯟꯋꯥꯏ ꯏꯙꯧꯅ ꯂꯤꯕꯤꯔꯝꯕꯗꯒꯤ ꯇꯥꯈ꯭ꯔꯦ꯫ ꯑꯗꯨꯕꯨ ꯀꯥꯏꯗ ꯆꯠꯂꯒ ꯂꯩꯒꯦꯗꯤ ꯈꯪꯗꯦ꯫ ꯑꯗꯨꯕꯨ ꯉꯁꯤꯗꯤ ꯏꯆꯦꯅ ꯇꯥꯛꯄꯤꯕꯗꯒꯤ ꯑꯩꯁꯨ ꯈꯪꯂꯤ꯫ ꯈꯣꯏꯃꯣꯝ ꯂꯥꯏꯅꯨꯔ ꯑꯔꯥꯏ ꯂꯩꯃꯅ, ꯑꯗꯨꯗꯤ ꯇꯧꯗ꯭ꯔꯤ ꯑꯗꯣ ꯈꯣꯡꯂꯨ꯫ ꯃꯣꯔꯥꯝꯕꯁꯨ ꯇꯧꯗ꯭ꯔꯤ ꯑꯗꯨ ꯈꯣꯡꯕ ꯍꯧꯔꯛꯏ꯫ ꯂꯥꯏꯌꯥꯝ ꯑꯗꯨ ꯏꯀꯣꯏ ꯀꯣꯏꯁꯤꯟꯗꯨꯅ ꯖꯒꯣꯏ ꯁꯥꯕ ꯍꯧꯔꯛꯏ꯫ ꯈꯣꯏꯃꯣꯝ ꯂꯥꯏꯅꯨꯔ ꯇꯔꯦꯠ ꯑꯗꯨ ꯍꯔꯥꯎꯕꯒꯤ ꯉꯝꯈꯩ ꯂꯩꯈꯤꯗ꯭ꯔꯦ꯫ ꯑꯆꯤꯛꯄ ꯑꯍꯤꯡ ꯑꯗꯨꯗ ꯂꯣꯛꯇꯥꯛ ꯈꯣꯡꯕꯥꯜ ꯑꯗꯨꯗ ꯖꯒꯣꯏ ꯁꯥꯔꯤ꯫ ꯂꯣꯛꯇꯥꯛ ꯈꯣꯡꯕꯥꯜ ꯑꯗꯨꯗ ꯇꯧꯗ꯭ꯔꯤ ꯑꯗꯨ ꯁꯟꯇꯣꯛꯂꯤ꯫ ꯑꯁꯣꯝꯗꯅ ꯁꯅꯔꯦꯝꯕꯤ ꯃꯈꯨꯠꯇ ꯃꯩꯅꯝ ꯑꯗꯨ ꯄꯥꯏꯗꯨꯅ ꯂꯣꯛꯇꯥꯛ ꯃꯥꯏꯀꯩ ꯇꯝꯃꯛꯏ꯫ ꯎꯆꯤꯟ ꯅꯥꯆꯤꯟꯅ ꯇꯧꯗ꯭ꯔꯤ ꯈꯣꯡꯂꯤꯕ ꯃꯈꯣꯜ ꯑꯗꯨ ꯇꯥꯔꯤ꯫ ꯃꯧꯄꯥ ꯅꯨꯄꯥ ꯁꯣꯏꯗꯅ ꯂꯩꯔꯒꯅꯤ, ꯊꯤꯕ ꯐꯪꯂꯒꯅꯤ꯫ ꯃꯌꯣꯜ ꯆꯣꯡꯕ ꯍꯧꯔꯛꯏ꯫ ꯉꯁꯥꯏ ꯃꯈꯩ ꯋꯥꯔꯝꯕ ꯑꯗꯨꯒꯤ ꯅꯁꯔꯨꯛ ꯅꯥꯝꯃ ꯑꯃꯗꯤ ꯐꯥꯔꯤ꯫ ꯃꯅꯥꯀꯣꯡ ꯊꯥꯡꯒꯠꯇꯨꯅ ꯇꯥꯔꯤꯕ ꯃꯈꯣꯜ ꯑꯗꯨ ꯀꯔꯣꯝꯗꯒꯤꯅꯣ ꯍꯥꯏꯗꯨꯅ ꯀꯣꯏꯊꯤ ꯊꯤꯕ ꯍꯧꯔꯛꯏ꯫ ꯍꯧꯖꯤꯛꯇꯤ ꯁꯅꯔꯦꯝꯕꯤ ꯃꯩꯕꯨꯜ ꯑꯗꯨ ꯄꯥꯏꯔꯒ ꯂꯥꯛꯄꯅ ꯃꯣꯔꯥꯝꯕꯅ ꯂꯣꯛꯇꯥꯛ ꯈꯣꯡꯕꯥꯜ ꯑꯗꯨꯗ ꯃꯊꯟꯇ ꯇꯧꯗ꯭ꯔꯤ ꯑꯗꯨ ꯈꯣꯡꯗꯨꯅ ꯂꯩꯕ ꯑꯗꯨ ꯎꯔꯦ꯫ ꯁꯅꯔꯦꯝꯕꯤ ꯃꯈꯨꯠꯇ ꯃꯩꯕꯨꯜ ꯑꯗꯨ ꯄꯥꯏꯔꯤ꯫ ꯑꯗꯨꯒ ꯌꯦꯠ ꯊꯪꯕꯗꯅ ꯀꯥꯡꯖꯩ ꯑꯗꯨ ꯍꯥꯏꯗꯨꯅ ꯃꯧꯄꯥꯅ ꯂꯩꯔꯤꯕ ꯃꯥꯏꯀꯩ ꯑꯗꯣꯝꯗ ꯆꯦꯟꯁꯤꯜꯂꯛꯏ꯫ ꯂꯩꯌꯥꯝ ꯑꯗꯨ ꯇꯧꯗ꯭ꯔꯤ ꯑꯗꯨꯒꯤ ꯏꯔꯩꯗ ꯏꯔꯥꯛꯅꯔꯤꯉꯩꯗ ꯁꯅꯔꯦꯝꯕꯤ ꯂꯥꯛꯏ ꯍꯥꯏꯕ ꯈꯪꯍꯧꯗ꯭ꯔꯦ꯫ ꯁꯅꯔꯦꯝꯕꯤ ꯃꯈꯨꯠꯇ ꯄꯥꯏꯔꯤꯕ ꯀꯥꯡꯖꯩ ꯑꯗꯨ ꯃꯧꯄꯥꯅ ꯂꯩꯔꯤꯕ ꯑꯀꯣꯏꯕ ꯑꯗꯨꯗ ꯂꯩꯌꯥꯝ ꯑꯗꯨ ꯍꯥꯏꯗꯣꯛꯀꯦ ꯇꯥꯟꯊꯣꯛꯀꯦ ꯍꯥꯏꯗꯨꯅ ꯑꯗꯨꯝꯅ ꯏꯈꯪ ꯈꯪꯍꯧꯗꯅ ꯁꯅꯔꯦꯝꯕꯤꯅ ꯇꯥꯜꯂꯛꯄ ꯑꯗꯨꯗ ꯂꯥꯏ ꯃꯌꯥꯝ ꯑꯗꯨ ꯃꯊꯣꯡ ꯃꯔꯝ ꯑꯃ ꯈꯪꯈꯤꯗ꯭ꯔꯤ꯫ ꯁꯅꯔꯦꯝꯕꯤ ꯃꯧꯄꯥꯒꯤ ꯃꯈꯨꯠꯇꯒꯤ ꯇꯧꯗ꯭ꯔꯤ ꯑꯗꯨ ꯃꯨꯜꯂꯤ꯫ ꯇꯧꯗ꯭ꯔꯤ ꯈꯣꯡꯕ ꯑꯗꯨ ꯆꯞ ꯂꯦꯞꯄꯤ꯫ ꯃꯣꯔꯥꯝꯕ ꯋꯥꯈꯜ ꯇꯥꯔꯛꯏ꯫ ꯃꯍꯥꯛꯀꯤ ꯑꯀꯣꯏꯕꯗ ꯂꯩꯔꯤꯕ ꯂꯥꯏ ꯃꯌꯥꯝꯁꯤꯡ ꯑꯗꯨ ꯎꯔꯛꯏ꯫ ꯑꯀꯤꯕ ꯐꯪꯂꯕ ꯁꯛꯇꯝ ꯀꯌా ꯑꯃꯁꯨ ꯎꯔꯛꯏ꯫ ꯃꯣꯔꯥꯝꯕ ꯁꯛꯇꯝꯁꯤꯡ ꯑꯗꯨ ꯎꯕꯗ ꯑꯀꯤꯕ ꯀꯌꯥ ꯑꯃꯁꯨ ꯐꯥꯎꯔꯦ꯫ ꯁꯅꯔꯦꯝꯕꯤ ꯑꯗꯨꯝꯅ ꯀꯥꯡꯖꯩ ꯑꯗꯨ ꯄꯥꯏꯗꯨꯅ ꯍꯥꯏꯔꯛꯄ ꯑꯗꯨꯗ ꯂꯥꯏ ꯃꯌꯥꯝ ꯑꯗꯨ ꯀꯥꯏꯗꯨꯅ ꯆꯦꯜꯂꯤ꯫ ꯈꯣꯏꯃꯣꯝ ꯂꯥꯏꯅꯨꯔ ꯑꯇꯣꯝꯕꯤ ꯑꯔꯥꯏ ꯂꯩꯃ ꯌꯥꯝꯅ ꯁꯥꯎꯅꯤꯡꯂꯝꯃꯤ꯫ ꯃꯆꯦꯝ ꯇꯔꯨꯛꯀ ꯂꯣꯏꯅꯗꯨꯅ ꯃꯐꯝ ꯑꯗꯨꯗꯒꯤ ꯃꯥꯡꯈ꯭ꯔꯤ꯫ ꯂꯥꯏ ꯃꯌꯥꯝ ꯑꯇꯩꯁꯤꯡ ꯑꯗꯨꯁꯨ ꯀꯥꯡꯖꯩ ꯑꯗꯨꯅ ꯁꯣꯛꯈꯤꯕ ꯊꯦꯡꯈꯤꯕ ꯇꯥꯔꯕꯗꯤ ꯃꯇꯤꯛ ꯃꯌꯥꯏ ꯄꯨꯝꯕ ꯑꯗꯨ ꯍꯟꯈꯤꯕ ꯇꯥꯔꯦ ꯍꯥꯏꯗꯨꯅ ꯅꯥꯊꯩꯗꯨꯅ ꯆꯦꯜꯂꯤ꯫ ꯃꯤꯀꯨꯞ ꯈꯔꯒꯤ ꯃꯅꯨꯡꯗ ꯌꯥꯝꯈ꯭ꯔꯕ ꯂꯥꯏꯌꯥꯝꯁꯤꯡ ꯑꯗꯨ ꯃꯐꯝ ꯑꯗꯨꯗꯒꯤ ꯃꯥꯡꯈ꯭ꯔꯦ꯫ ꯃꯆꯤꯟ ꯃꯧꯄꯥ ꯑꯅꯤ ꯑꯗꯨꯁꯨ ꯃꯌꯨꯝ ꯃꯥꯏꯀꯩ ꯄꯥꯡꯉꯛꯏ꯫ ꯁꯅꯔꯦꯝꯕꯤ ꯃꯌꯨꯝ ꯍꯦꯛ ꯌꯧꯕꯒ ꯃꯃꯥꯒꯤ ꯀꯥ ꯇꯝꯅ ꯆꯪꯁꯤꯜꯂꯛꯏ꯫ ꯃꯃꯥ ꯑꯗꯨ ꯑꯁꯣꯏ ꯑꯉꯥꯝ ꯌꯥꯎꯕ꯭ꯔꯥ ꯍꯥꯏꯗꯨꯅ ꯀꯩꯁꯨ ꯊꯣꯏꯗꯣꯛꯄꯗꯤ ꯇꯧꯔꯝꯗ꯭ꯔꯦ꯫ ꯑꯍꯤꯡ ꯑꯗꯨ ꯂꯣꯏꯒꯗꯧꯔꯦ, ꯁꯖꯤꯛ ꯊꯥꯕ ꯁꯤꯟꯅꯔꯛꯀꯗꯧꯔꯦ꯫ ꯉꯁꯥꯏ ꯌꯨꯝꯒꯤ ꯌꯥꯡꯂꯦꯟꯗ ꯅꯞꯇꯨꯅ ꯂꯩꯕꯤ ꯂꯥꯏ ꯐꯠꯇꯕꯤ ꯑꯗꯨꯗꯤ ꯑꯗꯨꯃꯛ ꯅꯞꯇꯨꯅ ꯂꯩꯔꯤ꯫ ꯃꯆꯤꯟ ꯃꯧꯄꯥ ꯑꯅꯤ ꯑꯗꯨꯗꯤ ꯎꯔꯝꯗꯦ꯫ ꯑꯍꯤꯡ ꯑꯗꯨ ꯃꯆꯤꯟ ꯃꯧꯄꯥ ꯑꯅꯤ ꯑꯗꯨ ꯊꯣꯛꯈꯤꯕ ꯊꯧꯗꯣꯛꯁꯤꯡ ꯑꯗꯨꯅ ꯇꯨꯝꯊꯕ ꯌꯥꯔꯝꯗꯦ꯫ ꯋꯥꯈꯜ ꯃꯌꯥꯝ ꯑꯃ ꯈꯜꯂꯤ꯫ ꯈꯟꯅ ꯅꯣꯡꯁꯨ ꯉꯥꯟꯊꯣꯔꯛꯏ꯫ ꯑꯌꯨꯛ ꯆꯔꯥ ꯊꯣꯡꯂꯦ, ꯏꯃꯨꯡꯒꯤ ꯀꯨꯞꯅꯣꯝ ꯂꯣꯏꯁꯤꯜꯂꯦ꯫ ꯃꯃꯥꯗ ꯄꯤꯖ ꯄꯤꯊꯛ ꯇꯧꯕꯁꯨ ꯃꯃꯥꯅ ꯌꯥꯅꯤꯡꯗꯕ ꯃꯇꯧ ꯎꯕꯗ ꯁꯅꯔꯦꯝꯕꯤꯁꯨ ꯀꯔꯤꯃꯠꯇ ꯍꯥꯏꯖꯕ ꯉꯝꯗ꯭ꯔꯦ꯫ ꯃꯧꯄꯥ ꯅꯨꯄꯥꯅ ꯏꯜꯂꯒ ꯃꯃꯥ ꯑꯗꯨ ꯆꯥꯛ ꯆꯥꯛꯈꯨꯝ ꯑꯃ ꯑꯅꯤꯇ ꯑꯣꯏꯔꯕꯁꯨ ꯆꯥꯏ꯫ ꯁꯅꯔꯦꯝꯕꯤꯅ ꯌꯥꯝꯅ ꯋꯥꯅ ꯍꯣꯠꯅꯖꯗꯨꯅ ꯍꯦꯛꯂꯨꯕ ꯀꯃꯨꯡ ꯑꯗꯨꯗꯤ ꯁꯤꯡꯊꯥꯅꯕꯤꯈꯤꯗ꯭ꯔꯦ, ꯑꯔꯦꯝꯕ ꯇꯥꯔꯦ꯫ ꯁꯅꯔꯦꯝꯕꯤꯅ ꯃꯧꯄꯥ ꯅꯨꯄꯥꯗ ꯉꯁꯤꯗꯒꯤ ꯇꯧꯗ꯭ꯔꯤ ꯑꯗꯨ ꯈꯣꯡꯂꯅꯨ, ꯇꯧꯗ꯭ꯔꯤ ꯑꯁꯤꯒꯤ ꯍꯪꯊꯛꯇꯒꯤ ꯏꯆꯤꯟ ꯎꯄꯥ ꯑꯋꯥꯐꯝꯗ ꯁꯣꯏꯗꯅ ꯇꯥꯕ ꯇꯥꯔꯦ,
ꯉꯁꯤꯗꯒꯤ ꯇꯧꯗ꯭ꯔꯤ ꯈꯣꯡꯂꯔꯣꯏꯁꯤꯀꯣ ꯏꯄꯨꯅ ꯁꯤꯖꯤꯟꯅꯔꯝꯕ ꯂꯥꯏ ꯑꯣꯏꯔꯕ ꯇꯧꯗ꯭ꯔꯤꯁꯦ ꯐꯤꯊꯨꯞ ꯅꯥꯏꯅ ꯉꯁꯤꯗꯒꯤ ꯏꯆꯦꯅ ꯂꯨꯕꯥꯛ ꯑꯃꯒꯤ ꯃꯅꯨꯡꯗ ꯆꯦꯛꯁꯤꯟꯅ ꯊꯝꯂꯒꯦ ꯉꯔꯥꯡ ꯑꯍꯤꯡꯗ ꯅꯪ ꯅꯁꯥꯁꯦ ꯀꯔꯤꯃꯠꯇ ꯈꯪꯗꯅ ꯑꯄꯨꯅꯕ ꯑꯃꯅ ꯄꯨꯗꯨꯅ ꯇꯧꯗ꯭ꯔꯤ ꯑꯁꯤꯒꯤ ꯃꯇꯤꯛ ꯃꯌꯥꯏꯅ ꯂꯥꯏ ꯃꯌꯥꯝꯒꯤ ꯃꯅꯥꯛꯇ ꯍꯔꯥꯎ ꯃꯊꯣꯏ ꯀꯥꯕ ꯌꯥꯎꯔꯨꯔꯦ ꯏꯆꯦꯅ ꯁꯣꯏꯕꯗꯒꯤ ꯏꯙꯧꯅ ꯍꯥꯏꯔꯝꯕ ꯋꯥ ꯀꯥꯎꯊꯣꯛꯇꯨꯅ ꯅꯨꯃꯤꯗꯥꯡꯒꯤ ꯃꯇꯝꯗ ꯇꯧꯗ꯭ꯔꯤ ꯑꯁꯤ ꯈꯣꯡꯂꯨꯕꯗꯒꯤ ꯊꯣꯛꯂꯛꯄ ꯐꯠꯇꯕ ꯐꯜ ꯉꯥꯛꯇꯅꯤ इसे तौद्री असी मफम चाना थमलगी नंगोंदसु अइंगोंदसु अदुगा युम असिदसु येतनबा तौद्री असिबु लाइसिंग अदुना सेमजिनबीरे लाइसिंग अदुगे लमन्ना अमदी अदुमक तोंदुना लेहौरे हानिगी मवोंदौना तौद्री असिरु सेमजिनबीरबनीना मपोक्सी मगी लाई ओइरब तौद्री असी खोंगलरोइसिको मौपा नुपा अदु मसिना हाइबा इनबा नुपा मसा अम ओइबना मसिना हाइबा अदु यारे मचिनुपा अदु वखल तौई मपुन सिजनरबा तौद्री असी मफम चाना अमुक कदाइदे थमसिगे हाइदुना ngarang ahing makhogi yunggi yanglenda leiramba musuk mubi lai nupi adudi ayuk nungthilgi matam adudadi amuk ukhidre shanarembina mawpa nupada ngarang ahing laina amuk cheluba ado kanasu haidok laroise takthok laroise amuk wawa laurani khullai kai lerek kunchang kudingda aduna haidok laroise lep shanarembi makhuda tawdri adu phairaga madawna leibaka adugi manungda changai मोरांबसु मसिगी तुंग इनरई अदुगा मचिन मवा अनि अदु वा खन्नै तरंगसु मै थादोख्रबनिना करायदा थमसिगी का अदुगी मनुंगदा कोयेंग येंगई तौद्री अदु मफम चाबा कराय वाइदा थमसिगी हाइदुना खनबि याबा खल्लब तुंगदा मदौना हिपलंबा कांथुल अदुगी मथक्ता थारिबा मोंपाक मखा अदुदा फजना थमलसी हाइदुना यानरे मतौ अदुम तौना तौद्री अदु लोना कना खंगनदना मोंपाक अदुगी मखादा नमचिंदुना थमख्रे पाकपीगी फिवमसु मसी इलेंगलेंग नमदे मथमोय मनुंगदा प्रोप्रोक साई कुमलैना नादुना फमदा यातादुना लैबगा पंकक ओइरम्मी महाक वा ngangbang ngamjadrabasu machin makwa ani aduna ngangnariba tongnaribasing adu loinamak khangi adubu mahak ipu maichongna thakibagi matung inna कालेंगी नोंग पानबा इबदो मोइरांग थांजिंग हराउ मुथोय काद्रि फावबा अदुमना फम सेनदुना लैबा तारे नोंगनिनी हौजिनख्रे युम अदुगी अकोइमुदा लाइटिन इलंबा अदुसु अमु फाग्रे मसिन मुपा अनि अदुसु तुम्बा मतमदा लुकुम अदुदा कांजै काहु अदु थमदुना तुममी लमसंगबी मुसुक मुबी युमगी यांगलेना नपतुना लैबी लाइनुपी अदुसु मांग्रे नोंगनिनी अदुदा अतै अमतगी नत्ते कांजै अदु उबदगी मांखिबनी युम अदुदा लैबा ngamdraduna लाइटिना तौद्री मखुल अदुगी इरांग सगल इंगैदा लोना नाशोंदा लाइफदबी अदु अमु सनरिंबी होइगी मयुमदा तुमिना चंगसिलखिबनी अदबु लाइफदबी अदु मतोमता लाखिबा नते मीना थाजिलखिबनी इमुंग अदुदा चांगिंग तोंनिंगदुना मदौ चौरेलगा यानारंदबा कनानु इमुंग अदुदा यकाई थिंगाई पीके हाइदुना अदबु कांजी अदुना अदुमना इमुंग अदुदा पुशिलखिबा नुमित अदुदगी लाइनुपी अदु तंगदु लैताना लैबा ngamdraduna अदुमक मांखिबनी चयोल अमा हौख्रे इमुंग अदुदा अदुमना तौद्री अदु खोंखिदबदगी मना मनिन कनासु नाइखिद्रे शनरिबी होइगी इमुंग इंगना चिकना चयोल अमदी तंगदु लैताना लैख्रे नोंगमगी नुमितनी नुंथिल तालक अमदा महाक खांगतुम तुमनिंगबा फावरई शनरेंबी महाकी निंगोल कादा तुम्बा चंख्रे मौपानी पादा ममाबु शंगु हाइदुना सिनरम्मी शनरेंबी हेक तुमथबगा मंग अमा मंगबा होरई मंग अदुदा महाक पाकपीना याम ओपीबगी मवोंगदा तौरई मंगलान अदुगी थौदोक अदु असुमना तौरम्मी पाकपीना शनरेंबी तारिब्रा लमलेन खोइरे ताकी लमयाइदा लुकलै पुलै हेकलुचो शनरिबी मतम अदुदा चखुमदा तरा चाकचारी पले ममाना हाइबदु हितोकपदि ngamdana चाकचाना चाना शनरेबीना पलेम इमा इबेमा ngarang namum ai khomlen manglanda uthokpa mang abu mangida khoino ita mayamga turel lai isilda ising sopa kumbada namungi pun ado iyaida tawduna setkre
singnang kaya amana lambasu phangda namomna laija arubada pul lokpa kumthabada iyaida lepa ngamdraduna irak naiye ngasi korau asidadi manglan chana nungaitabani korau naga kokto nuwairakpani usip oyana lakna khungbani namungi pungning ase tayang tasoye kharai thunga lalhanbi kanuwo palengi naya thangbu namumna hitok sabadi ngamjadi haying inung ngalaga ayugi yenda anganbada namumbu singda kahaduna sing chalujo chalugi lobuk lamhangda chamlo hinjang hekluso heklogi shanre bina hairiba adu tabada pakpina yamna saungna hairi na thibong tara lamlabadi horen haying ngayu yaroine thabak sintha amatang pibadi faifati thibasu sariye korau hanbusu kokton waidri mata loibi khulakbagi manaktagi chatkhiba panthausu korau singmun khara amati halakhiroi nangna yalakpa luklai pulai aduna kike kaithel yolaga numidangi chara thauranga dori bani khoinong nata mayamsu thumuk indai puraga chamlo enchang hekpa loinamak chana khrabani yahau thengbi natomta ngai haurabada namanabi singi mamangda ikai shanari oirini shikraba nama aduna nungthakagi chanaba nathibong ado thadabirakpra shanarembi pakpigi wa adu taba ngamdraduna tara chak charambadagi misai thiraba mamaton pakpi adugi wa adu tabada chak chaba khoijang laktre kap tun hawolai asumna ngaya kap luraga mamabu kibadagi makuta polang macha ama pairaga lamlen khoyen taki lamyaida luklai pulai yan balai lambi da chatna korong nong mudul thakta olaga lechil khongnet na khrapi pale mamabu kautuna kablai palem ima apokpi namum nawari base yengbang ngamlibra nasabu loksin biroga ba ima asi hairaga chanarembi angawbgi matawgum hikna kaptuna mit aduda tattana chintharakliba pirangsing adu taithoktuna lakpana khoirintat yorai numit aduda iroi kangpot phumba tambani pa anina pamil singja chaliba aduda arapada ubada nujagi pukningda akiba singnaba khara amadi kokcherami shanarembi lobuk lamhang thungna chatuna thibada loklai pulai fangkhidri polang hang halabadi pale mamana chairagani kijabana pulaina sujin sabalam haumu loki lokmung tana chatuna pulai kakpa chali mafum adu yawbaga makuta pairiba thangmacha aduna pulai kakpa horai khanghongdana naromdagi lomduna leiramba pamba kai amana ikhang khanghongdana shanarembi tamna songsilai shanarembi mikap khangtok thulai shanarembi bihul singum chenganare masa adu kibana sulori amukta asigumba mangkhak mahak punsida mangbataw khidri masada yai haina jaramdi shanarembi akibana masa adu yomi karibu thoklakaba karibu oirikaba tamthideba mang aduda pakwina mabu tamthina olamba pamna sarak tamanba shanarembina khudingmak ase mangniko taibang oibadi khak yaroi kaidagi kaino hausikbo shanarembi wakal nungairamde hawalai ningthil talak aduda adumna hakam putuna masa adu tingni yangni duna mahagi ka adudai thoraklaga lamya adugi mapa lalakpada madawna hipliba kangthol adugi makhada amuba ama tasinduna khuru kunduna leiba adu shanarembina uri shaktam adu ubada madawgi ka tamna chinchilai kangka makhada leiriba adu shaktam adu karino haiduna khotuna thibigi mawongdasu tawi shanarembina kanano kangka makhasina leirido warobi shanarembina adumna kaurakpa aduda khangprek khangni warobina aini shanarembina kayoriba kangka makhasida warobina ai khutyaida siba kudop ado nadawgi kangkada khanghawdana chenchinkre aduna thirambani shanarembina nungthil talak asidabo mataw karamna idawgi ka asidadi kamaina sanguriba warobina no imagi anaba hangbalakpani aduda no imana ising thakningi haiduna aidi chakhum oirabuiningduna nadawgi ka asida changlakpani aduga hek changlakpaga thongjilse hek kamchalakpaga ai khutyaida siba kudop ado kombaga kariga nathokduna kangkha asitamna chenchinkibani shanarembisu chamamnarammi warubina hairiba adu madawgi ka adubu chakhum oirabuiningduna changlui hairiba asi aduga amuk hudop takhiduna
ꯀꯥꯡꯈ ꯑꯗꯨꯗ ꯊꯤꯔꯤꯕ ꯌꯥꯝꯅ ꯆꯥꯟꯅꯈꯤꯗ꯭ꯔꯤ ꯁꯅꯔꯦꯝꯕꯤꯒꯤ ꯋꯥꯈꯜꯗ ꯈꯜꯂꯤ꯫ ꯑꯗꯨꯕꯨ ꯄꯥꯝꯕꯩ ꯂꯩꯇꯦ ꯃꯇꯥꯡ ꯑꯗꯨꯗ ꯀꯔꯝꯅꯗꯤ ꯃꯔꯩ ꯌꯦꯠꯂꯨꯅꯤ꯫ ꯁꯅꯔꯦꯝꯕꯤꯅꯁꯨ ꯋꯥꯔꯧꯕꯤꯒꯤ ꯃꯃꯥꯒ ꯇꯤꯟꯅꯕ ꯑꯁꯤ ꯃꯍꯧꯁꯥꯗꯒꯤ ꯀꯌꯥ ꯄꯥꯝꯖꯗꯕꯅꯤ ꯑꯗꯨꯒ ꯍꯩꯁꯨ ꯍꯩꯅꯗꯕꯅꯤ꯫ ꯃꯇꯝ ꯁꯥꯡꯅꯗꯒꯤ ꯃꯈꯣꯏꯒꯤ ꯏꯃꯨꯡ ꯑꯁꯤꯗ ꯆꯪꯊꯣꯛ ꯆꯪꯁꯤꯟ ꯇꯧꯗꯨꯅ ꯂꯥꯛꯂꯕ ꯃꯍꯥꯛꯅ ꯉꯁꯤ ꯏꯈꯪ ꯈꯪꯍꯧꯗꯅ ꯃꯙꯧꯒꯤ ꯀꯥꯗ ꯆꯥꯛꯈꯨꯝ ꯑꯣꯏꯔꯕꯣꯏ ꯅꯤꯡꯗꯨꯅ ꯆꯪꯂꯨꯔꯦ ꯍꯥꯏꯕ ꯑꯁꯤ ꯇꯥꯕꯗ ꯁꯅꯔꯦꯝꯕꯤ ꯆꯥꯟꯅꯅ ꯉꯛꯏ ꯑꯃꯁꯨꯡ ꯑꯇꯥꯕ ꯑꯈꯪꯕ ꯀꯌꯥꯅ ꯇꯥꯔꯒ ꯅꯣꯛꯅꯤꯡꯒꯗꯕ ꯋꯥꯐꯝ ꯑꯃꯅꯤ꯫ ꯋꯥꯔꯨꯕꯤꯁꯨ ꯃꯙꯧꯒꯤ ꯀꯥꯗꯒꯤ ꯊꯣꯛꯈ꯭ꯔꯤ ꯃꯃꯥꯅ ꯍꯤꯞꯂꯤꯕ ꯀꯥ ꯑꯗꯣꯝꯗ ꯆꯪꯉꯛꯏ꯫ ꯍꯦꯛ ꯆꯪꯈꯤꯕꯒ ꯁꯅꯔꯦꯝꯕꯤ ꯃꯙꯧꯒꯤ ꯀꯥꯡꯈ ꯃꯈꯥ ꯑꯗꯨꯗ ꯄꯥꯛꯊꯔꯒ ꯌꯦꯡꯉꯤ꯫ ꯀꯔꯤ ꯀꯔꯤ ꯂꯩꯕꯅꯣ ꯀꯔꯤ ꯀꯔꯤ ꯊꯝꯖꯤꯟꯕꯅꯣ ꯑꯁꯤ ꯍꯥꯏꯗꯨꯅ ꯑꯗꯨꯕꯨ ꯀꯔꯤꯃꯠꯇ ꯂꯩꯕꯗꯤ ꯎꯔꯝꯗꯦ꯫ ꯁꯅꯔꯦꯝꯕꯤ ꯀꯣꯏꯌꯦꯡ ꯌꯦꯡꯂꯝꯂꯒ ꯃꯥꯒꯤ ꯀꯥꯗ ꯆꯪꯈ꯭ꯔꯤ꯫ ꯋꯥꯔꯨꯕꯤꯁꯨ ꯄꯥꯛꯄꯤꯒꯤ ꯀꯥꯗ ꯉꯥꯏꯍꯥꯛ ꯐꯝꯂꯝꯂꯒ ꯆꯠꯈ꯭ꯔꯤ꯫ ꯋꯥꯔꯤ ꯑꯁꯤꯒꯤ 10ꯁꯨꯕ ꯁꯔꯨꯛ ꯃꯇꯥꯡꯁꯤꯗ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯃꯊꯪꯒꯤ ꯅꯨꯃꯤꯠꯇ ꯋꯥꯔꯨꯕꯤꯅ ꯀꯔꯤ ꯀꯔꯝ ꯄꯣꯔꯝ ꯁꯤꯟꯈꯤꯕ ꯑꯃꯁꯨꯡ ꯄꯥꯛꯄꯤꯒꯤ ꯐꯤꯕꯝ ꯀꯔꯤ ꯑꯣꯏꯔꯛꯈꯤꯕ ꯍꯥꯏꯕꯗꯨ ꯃꯌꯥꯝ ꯄꯨꯟꯅ ꯉꯥꯏꯃꯤꯟꯅꯔꯁꯤ꯫